ꯍꯦꯜꯂꯣ ꯑꯦꯕ꯭ꯔꯤꯋꯥꯟ, ꯏꯆꯤꯜ ꯏꯅꯥꯎꯁꯤꯡ ꯃꯌꯥꯝ ꯄꯨꯝꯅꯃꯛꯄꯨ ꯖꯤꯂꯤꯌꯥꯟ ꯃꯌꯥꯝꯗ ꯈꯨꯔꯨꯝꯖꯔꯤ꯫ ꯃꯌꯥꯝ, ꯑꯩꯁꯦ ꯍꯧꯖꯤꯛꯁꯦ ꯀꯩꯅꯣ ꯇꯧꯒꯦ ꯇꯧꯋꯦꯕꯀꯣ, ꯇꯥꯎꯟꯗ ꯊꯣꯛꯀꯦ ꯇꯧꯔꯤꯕꯅꯦꯀꯣ꯫ ꯑꯗꯨꯗꯨꯒꯤ ꯑꯗꯨꯝ ꯃꯌꯥꯝ ꯏꯆꯤꯜ ꯏꯅꯥꯎꯁꯤꯡꯗ ꯑꯗꯣ ꯑꯩꯅ ꯑꯗꯨꯝ ꯁꯤꯖꯤꯟꯅꯕ ꯄꯣꯠꯆꯩꯁꯤꯡꯗꯣ ꯑꯗꯨꯝ ꯎꯠꯀꯦ ꯍꯥꯏꯗꯅꯅꯦ, ꯏꯆꯤꯜ ꯏꯅꯥꯎꯁꯤꯡꯗ ꯑꯗꯨꯝ ꯁꯤꯌꯥꯔ ꯇꯧꯒꯦ ꯍꯥꯏꯅ꯫ ꯃꯌꯥꯝ, ꯑꯩꯁꯦ ꯀꯩꯒꯤ ꯊꯣꯛꯇꯣꯏꯅꯣ ꯍꯥꯏꯁꯤꯅꯦ, ꯃꯌꯥꯝ, ꯑꯩꯁꯦ ꯑꯩꯈꯣꯏ ꯁꯤꯒꯤ ꯃꯅꯥꯛꯀꯤ ꯊꯪꯅꯕ ꯒꯂꯤꯁꯦ ꯑꯁꯤꯒ ꯑꯩ ꯇꯦꯂꯔ ꯇꯝꯗꯣꯏꯕ꯫ ꯇꯦꯂꯔ ꯇꯝꯗꯣꯏꯕ ꯍꯥꯏꯅ ꯃꯇꯂꯕ ꯀꯩꯗꯧꯅꯤ? ꯌꯨꯝꯗ ꯑꯗꯨꯝ ꯑꯉꯥꯡ ꯁ꯭ꯀꯨꯜ ꯆꯠꯈ꯭ꯔꯒ ꯑꯍꯥꯡꯕ ꯇꯥꯏꯃꯤꯡꯗꯗꯤ ꯑꯗꯨꯝ ꯑꯉꯥꯡ, ꯍꯥꯏꯗꯤ ꯑꯉꯥꯡ ꯁ꯭ꯀꯨꯜ ꯆꯠꯈ꯭ꯔ, ꯑꯉꯥꯡꯗꯤ ꯄꯨꯡ 8ꯗ ꯆꯠꯈ꯭ꯔꯅꯤ, 8:15ꯒꯤꯗꯨꯒ꯫ ꯑꯗꯨꯗꯒꯤꯗꯤ ꯑꯍꯥꯡꯕ ꯃꯇꯝꯗꯗꯤ ꯃꯌꯥꯝ ꯁ꯭ꯀꯨꯜ ꯂꯥꯛꯇ꯭ꯔꯤ ꯃꯇꯝꯗ ꯑꯉꯥꯡꯗꯤ 1:30ꯗ ꯊꯥꯔꯛꯄꯅꯤ꯫ ꯑꯗꯨ ꯃꯇꯝꯗ ꯑꯗꯨꯝ ꯒꯦꯞ ꯂꯩꯕꯅꯤꯅ ꯑꯗꯨꯝ ꯀꯩꯗꯧ ꯂꯩꯅꯤ ꯏꯊꯣꯟꯗ ꯌꯨꯝꯗꯀꯣ꯫ ꯑꯗꯨꯗꯒꯤ ꯑꯩꯅ ꯑꯗꯨꯝ ꯇꯦꯂꯔ ꯇꯝꯁꯤꯟꯒꯦ, ꯏꯁꯥꯒꯤ ꯄꯣꯠ ꯑꯃꯇꯪꯗꯁꯨ, ꯍꯥꯏꯗꯤ ꯇꯨꯕꯗꯁꯨ ꯀꯥꯟꯅꯅꯤ, ꯖꯍꯥ ꯑꯃ ꯇꯧꯕꯗꯁꯨꯀꯣ꯫ ꯍꯩꯔꯒꯗꯤ ꯄꯨꯝꯅꯃꯛꯁꯨ ꯇꯨꯕ ꯌꯥꯏ, ꯀꯩꯅꯣ ꯇꯧꯕꯁꯨ ꯌꯥꯏ꯫ ꯑꯗꯨꯗꯒꯤ ꯃꯌꯥꯝ ꯑꯗꯨꯝ ꯇꯝꯒꯦ ꯍꯥꯏꯗꯅ, ꯑꯗꯨꯗꯒꯤ ꯑꯩ ꯇꯥꯎꯟꯗ ꯄꯣꯠ ꯆꯩ ꯂꯩꯕ ꯆꯠꯇꯣꯏꯅꯦꯕꯅꯦ꯫ ꯂꯩ ꯆꯠꯄꯗꯣ, ꯂꯩ ꯆꯠꯇ꯭ꯔꯤꯉꯩ ꯃꯃꯥꯡꯗ ꯅꯍꯥꯟ ꯑꯩꯅ ꯀꯩꯅꯣꯗꯒꯤ, ꯀꯔꯤ ꯍꯥꯏ, ꯚꯒꯋꯇꯤꯗꯒꯤ ꯑꯩ ꯃꯃꯥ ꯑꯥꯔꯠꯀꯤ ꯑꯩꯒꯤ ꯁꯤꯖꯤꯟꯅꯕ ꯄꯣꯠ ꯆꯩꯁꯤꯡ ꯂꯩꯔꯛꯄꯗꯣ, ꯑꯗꯨꯗꯨꯁꯨ ꯃꯌꯥꯝ ꯏꯆꯤꯜ ꯏꯅꯥꯎꯁꯤꯡꯗ ꯌꯦꯡꯍꯜꯂꯛꯀꯦꯕꯀꯣ꯫ ꯑꯩꯒꯤꯗꯤ ꯌꯥꯝꯗꯦ, ꯑꯩꯈꯣꯏ ꯆꯤꯆꯦꯒꯤꯗꯤ ꯃꯌꯥꯝ ꯌꯥꯝꯅ ꯄꯨꯈꯤ ꯍꯥꯏꯕꯅꯦ꯫ ꯃꯥꯗꯤ ꯑꯥꯗꯗꯤ ꯐꯪꯗꯕꯅꯤꯅꯅꯦꯀꯣ꯫ ꯑꯗꯨꯗꯨꯅ ꯃꯥꯒꯤꯗꯤ ꯃꯌꯥꯝ ꯌꯥꯝ ꯄꯨꯈ꯭ꯔꯦ꯫ ꯑꯩꯒꯤꯗꯤ ꯁꯤꯗꯩ ꯁꯨꯝ ꯂꯩꯕ ꯌꯥꯏ꯫ ꯑꯗꯣ ꯃꯌꯥꯝ ꯏꯆꯤꯜ ꯏꯅꯥꯎꯁꯤꯡꯗ ꯑꯩ ꯀꯩꯅꯣ ꯇꯧꯒꯦ, ꯎꯠꯂꯛꯀꯦꯀꯣ꯫ ꯁꯤꯗ ꯂꯩꯔꯦ ꯄꯣꯠ ꯆꯩꯁꯤꯡꯗꯣ꯫ ꯃꯌꯥꯝꯁꯤꯒ ꯂꯩꯔꯦ ꯂꯣꯇꯥꯁꯀꯤ ꯁꯟꯁꯀ꯭ꯔꯤꯟꯒ, ꯑꯗꯒꯤꯗꯤ ꯎꯞꯇꯟꯒꯤꯀꯣ, ꯐꯣꯃꯤꯡ ꯐꯦꯁ ꯋꯥꯁꯇꯣ ꯑꯗꯨꯗꯣ ꯂꯧꯔꯛꯑꯦ꯫ ꯑꯗꯨꯗꯒꯤꯗꯤ ꯁꯤꯒꯅ ꯑꯩꯒꯤ ꯀꯩꯅꯣꯗꯣ, ꯐꯦꯁ ꯁꯤꯔꯝ ꯂꯧꯔꯛꯑꯦ꯫ ꯑꯗꯒꯤ ꯃꯃꯥ ꯑꯥꯔꯠꯀꯤ ꯑꯁꯤꯁꯦ, ꯂꯥꯏꯠ ꯖꯦꯜꯁꯦꯀꯣ, ꯃꯣꯏꯆꯔꯥꯏꯖꯔ ꯂꯥꯏꯠ ꯖꯦꯜꯁꯤꯃ ꯂꯧꯔꯛꯑꯦ꯫ ꯑꯁꯤꯁꯤꯅ ꯑꯅꯤꯈꯛ ꯂꯧꯔꯦ꯫ ꯑꯗꯒꯤꯗꯤ ꯑꯁꯤꯒꯤ ꯂꯤꯞꯁꯇꯤꯛꯁꯤꯃ ꯂꯧꯔꯛꯑꯦꯕꯅꯦꯀꯣ꯫ ꯑꯗꯣ ꯃꯌꯥꯝ ꯑꯗꯨꯝ ꯌꯦꯡꯃꯤꯟꯅꯁꯤ꯫ ꯑꯩ ꯑꯗꯨꯝ ꯍꯧꯖꯤꯛ ꯆꯠꯂꯝꯗꯥꯏꯗ ꯑꯩ ꯑꯗꯨꯝ ꯊꯥꯔꯒ ꯑꯩ ꯎꯠꯂꯛꯀꯦꯕ ꯏꯆꯤꯜ ꯏꯅꯥꯎꯁꯤꯡꯗꯀꯣ꯫ ꯃꯌꯥꯝ, ꯑꯁꯤ ꯃꯃꯥ ꯑꯥꯔꯠꯀꯤ ꯑꯁꯤꯒꯤ ꯎꯞꯇꯟꯒꯤ ꯐꯦꯁ ꯋꯥꯁꯁꯦꯀꯣ, ꯐꯣꯃꯤꯡ ꯐꯦꯁ ꯋꯥꯁꯁꯦ, ꯑꯁꯤꯁꯦ ꯁꯤꯖꯤꯟꯅꯒꯦ꯫ ꯑꯗꯨ ꯏꯆꯤꯜ ꯏꯅꯥꯎꯁꯤꯡꯗꯁꯨ ꯌꯦꯡꯍꯜꯂꯛꯀꯦ ꯀꯃꯥꯏꯅ ꯀꯩꯅꯣ ꯇꯧꯏ ꯍꯥꯏꯗꯀꯣ꯫ ꯁꯤꯁꯦ ꯑꯩ ꯍꯧꯖꯤꯛ ꯑꯁꯤꯁꯦ ꯌꯨꯁ ꯇꯧꯒꯦ꯫ ꯃꯌꯥꯝ, ꯃꯥꯏꯁꯦ ꯈꯤꯇꯪꯁꯦ ꯆꯣꯠꯍꯜꯂꯤꯕꯅꯤꯀꯣ꯫ ꯑꯗꯒꯤ ꯑꯁꯤꯒꯤ ꯀꯩꯅꯣꯁꯦ, ꯐꯣꯃꯤꯡꯒꯤ ꯊꯣꯔꯛꯑꯕ ꯑꯁꯤ ꯈꯔ ꯌꯥꯝꯅ ꯑꯗꯨꯝ ꯂꯧꯔꯒ ꯃꯥꯏꯁꯤꯒ ꯀꯩꯅꯣ ꯇꯧꯕꯤꯔꯦ꯫ ꯌꯥꯝ ꯅꯨꯡꯉꯥꯏꯕ ꯁꯤꯁꯦ, ꯌꯥꯝꯅꯁꯨ ꯀꯩꯅꯣ ꯇꯧꯕ ꯄꯣꯠꯅꯦꯕꯅꯦ꯫ ꯈꯨꯠꯇꯒ ꯌꯥꯝꯅꯒ ꯀꯩꯅꯣ ꯇꯧꯋꯦ, ꯃꯥꯏꯗꯒ ꯀꯩꯅꯣ ꯑꯣꯏꯔꯔꯣꯏꯕ꯫ ꯁꯤ ꯋꯥꯁ ꯇꯧꯊꯣꯛꯑꯒꯦꯀꯣ ꯃꯌꯥꯝ꯫ ꯃꯌꯥꯝ, ꯃꯥꯏꯁꯦ ꯇꯥ ꯂꯣꯏꯔꯦ ꯆꯪꯉꯛꯑꯦ꯫ ꯑꯗꯣ ꯑꯩ ꯑꯁꯤꯁꯦ ꯀꯩꯅꯣ ꯇꯧꯋꯤꯀꯣ, ꯚꯤꯇꯥꯃꯤꯟ ꯁꯤꯒꯤ ꯐꯦꯁ ꯁꯤꯔꯝꯁꯦꯀꯣ, ꯃꯃꯥꯑꯥꯔꯠꯀꯤ ꯚꯤꯇꯥꯃꯤꯟꯒꯤ ꯐꯦꯁ ꯁꯤꯔꯝꯁꯦ ꯑꯁꯤꯁꯦ ꯌꯨꯁ ꯇꯧꯔꯅꯤ꯫ ꯃꯃꯥꯑꯥꯔꯠꯀꯤ ꯚꯤꯇꯥꯃꯤꯟꯒꯤ ꯐꯦꯁ ꯁꯤꯔꯝꯁꯦ ꯌꯨꯁ ꯇꯧꯔꯅꯤ꯫ ꯁꯤꯁꯦ ꯊꯣꯛꯄꯗ ꯈꯤꯇꯪ ꯀꯩꯅꯣ ꯇꯧꯋꯦꯕ꯫ ꯁꯤꯁꯦ ꯈꯤꯇꯪꯇ ꯂꯧꯔꯦꯀꯣ, ꯑꯁꯤꯁꯦ ꯌꯨꯁ ꯇꯧꯔꯅꯤ꯫ ꯁꯤ ꯉꯥꯏꯍꯥꯛꯇꯪꯁꯦ ꯇꯩꯔꯒ ꯊꯝꯃꯅꯤ, ꯉꯥꯏꯍꯥꯛꯇꯪ ꯑꯦꯕꯖꯣꯔꯕ ꯇꯧꯅꯕꯒꯤꯀꯣ꯫ ꯑꯗꯨ ꯂꯣꯏꯔꯒ ꯃꯊꯪꯗ ꯑꯃꯨꯛ ꯑꯁꯤꯕꯨ ꯁꯤꯖꯤꯟꯅꯔꯅꯤ꯫ ꯑꯗꯒꯤ ꯃꯌꯥꯝ, ꯃꯊꯪꯗꯅ ꯁꯦ ꯃꯃꯥꯑꯥꯔꯠꯀꯤꯀꯣ, ꯀꯩꯅꯣ, ꯚꯤꯇꯥꯃꯤꯟ ꯁꯤꯒꯤ ꯑꯜꯇ꯭ꯔꯥ ꯖꯦꯜꯅꯦꯕꯀꯣ, ꯃꯣꯏꯆꯔꯥꯏꯖꯔꯅꯦꯕꯀꯣ꯫ ꯀꯩꯅꯣꯅꯤ, ꯀꯔꯤ ꯍꯥꯏ, ꯑꯣꯏꯜ ꯐ꯭ꯔꯤꯅꯤꯀꯣ꯫ ꯑꯗꯣ ꯃꯌꯥꯝ, ꯑꯁꯤ ꯑꯃꯨꯛ ꯌꯨꯁ ꯇꯧꯔꯅꯤ꯫ ꯁꯤ ꯑꯃꯨꯛ ꯉꯥꯏꯍꯥꯛꯇꯪ ꯑꯦꯕꯖꯣꯔꯕ ꯇꯧꯅꯕ ꯊꯝꯃꯅꯤꯕꯀꯣ꯫ ꯑꯗꯣ ꯃꯊꯪꯗ ꯑꯃꯨꯛ ꯍꯧꯖꯤꯛ, ꯃꯊꯪꯗ ꯃꯌꯥꯝ, ꯍꯧꯖꯤꯛꯀꯤ ꯑꯩꯗꯤ ꯑꯁꯦ ꯂꯣꯇꯁꯀꯤ ꯑꯁꯤ ꯁꯟꯁꯀ꯭ꯔꯤꯟꯁꯦ ꯁꯤꯖꯤꯟꯅꯩꯌꯦꯕꯀꯣ꯫ ꯑꯩ ꯑꯁꯤꯁꯤꯅ ꯑꯃ ꯁꯤꯖꯤꯟꯅꯩ꯫ ꯑꯇꯩ ꯑꯩꯅ ꯃꯃꯥꯑꯥꯔꯠꯀꯤ ꯑꯣꯏꯔꯒꯁꯨꯀꯣ, ꯑꯁꯦ ꯂꯣꯇꯁꯀꯤ, ꯂꯣꯇꯁ ꯄ꯭ꯔꯣꯐꯦꯁꯅꯦꯜꯒꯤ ꯁꯦ ꯁꯟꯁꯀ꯭ꯔꯤꯟꯁꯦ ꯑꯩꯗꯤ ꯌꯨꯁ ꯇꯧꯏ꯫ ꯑꯁꯤ ꯌꯨꯁ ꯇꯧꯗꯕ ꯌꯥꯗꯦ꯫ ꯑꯩꯒ ꯌꯥꯝ ꯆꯥꯟꯅꯖꯩꯌꯦꯕꯀꯣ꯫ ꯑꯗꯣ ꯃꯌꯥꯝ, ꯁꯤ ꯑꯃꯨꯛ ꯇꯩꯔꯁꯤꯀꯣ꯫ ꯑꯁꯤꯁꯨ ꯑꯃꯨꯛ ꯇꯩꯔꯁꯤ꯫ ꯃꯌꯥꯝ, ꯁꯤꯁꯨ ꯇꯩ ꯂꯣꯏꯔꯦꯀꯣ꯫ ꯍꯧꯖꯤꯛ ꯑꯩꯁꯦ ꯀꯩꯅꯣ ꯇꯧꯔꯦ, ꯀꯔꯤ ꯍꯥꯏ, ꯑꯁꯤꯒꯤ ꯂꯤꯞꯁꯇꯤꯛꯁꯦ ꯇꯩꯔꯅꯤ꯫ ꯁꯤ ꯃꯆꯨꯁꯦ ꯐꯖꯕ꯭ꯔꯥ ꯌꯦꯡꯁꯤꯀꯣ꯫ ꯑꯁꯤ ꯃꯃꯥꯑꯥꯔꯠꯀꯤ ꯔꯣꯁ ꯅ꯭ꯌꯨꯠꯅꯦꯕꯀꯣ, ꯃꯥꯒꯤ ꯀꯩꯅꯣꯁꯦ, ꯑꯗꯒꯤ ꯅꯝꯕꯔꯅ 02ꯅꯦꯕꯀꯣ꯫ ꯑꯗ ꯃꯌꯥꯝ, ꯑꯁꯤꯒꯤ ꯂꯤꯞꯁꯇꯤꯛꯁꯦ ꯊꯥꯒꯦ, ꯄꯛꯆꯕ ꯄꯛꯆꯗꯕ꯭ꯔꯥ ꯌꯦꯡꯁꯤ꯫ ꯃꯌꯥꯝ, ꯅ꯭ꯌꯨꯠꯅꯦꯕ, ꯌꯥꯝꯅ ꯀꯩꯅꯣ ꯅꯠꯇꯦꯕꯀꯣ꯫ ꯑꯗꯣ ꯐꯖꯩꯔꯥ ꯐꯖꯗ꯭ꯔꯤꯔꯥ ꯈꯪꯗꯦ, ꯃꯌꯥꯝ ꯑꯗꯨꯝ ꯍꯥꯏꯕꯤꯔꯛꯑꯣ꯫ ꯑꯗꯨꯒ ꯑꯦꯛꯖꯥꯝꯗꯗꯤ ꯑꯗꯨꯝ ꯃꯄꯥꯟ ꯊꯣꯛꯄꯗꯗꯤ ꯑꯗꯨꯝ ꯑꯇꯣꯞꯄ ꯐꯪꯁꯟ ꯀꯩꯀꯥ ꯑꯣꯏꯔꯒꯗꯤ ꯑꯗꯨꯝ ꯈꯔ ꯍꯦꯚꯤ, ꯈꯤꯇꯪ ꯀꯩꯅꯣ ꯇꯧꯕꯗꯣ, ꯑꯆꯥꯛꯄꯗ ꯊꯥꯔꯁꯨ ꯌꯥꯏꯕ꯫ ꯑꯗꯨꯝ ꯉꯥꯛꯇꯪꯒꯤ ꯆꯠꯊꯣꯛ ꯆꯠꯁꯤꯟꯒꯤꯗꯤ ꯃꯁꯦ ꯂꯥꯏꯠ ꯑꯣꯏꯕꯁꯦ ꯊꯥꯕꯁꯤꯅ ꯑꯗꯨꯝ ꯅꯨꯡꯉꯥꯏꯖꯩꯌꯦꯕꯀꯣ꯫ ꯑꯗꯣ ꯃꯌꯥꯝ, ꯑꯩ ꯃꯊꯪ ꯍꯧꯖꯤꯛ ꯑꯇꯩ ꯑꯩ ꯂꯣꯏꯁꯤꯜꯂꯒ ꯑꯗꯨꯝ ꯑꯇꯩ ꯎꯠꯆꯔꯛꯑꯒꯦꯀꯣ ꯏꯆꯤꯟ ꯏꯅꯥꯎꯁꯤꯡꯗ꯫ ꯃꯌꯥꯝ, ꯑꯩ ꯔꯦꯗꯤ ꯑꯣꯏꯅ ꯂꯣꯏꯔꯦ꯫ ꯍꯧꯖꯤꯛ ꯊꯣꯛꯑꯒꯦ꯫ ꯀꯩꯅꯣ ꯇꯧꯔꯦ, ꯀꯔꯤ ꯍꯥꯏ, ꯉꯔꯥꯡ ꯆꯤꯆꯦ ꯍꯣꯏ ꯊꯤꯟꯕꯗ ꯁꯦꯠꯄ ꯐꯤꯗꯨꯅꯦꯕꯀꯣ꯫ ꯑꯗꯨꯗꯣ ꯃꯁꯤ ꯑꯗꯨꯝ ꯁꯦꯠꯆꯜꯂꯦ ꯃꯄꯥꯟꯗ ꯂꯩꯕꯗꯨꯒ, ꯑꯇꯩ ꯑꯇꯣꯞꯄ ꯄꯨꯊꯣꯛꯇ꯭ꯔꯦ꯫ ꯑꯗꯣ ꯃꯌꯥꯝ ꯑꯗꯨꯝ ꯌꯦꯡꯃꯤꯟꯅꯁꯤ꯫ ꯍꯧꯖꯤꯛ ꯑꯩ ꯊꯣꯛꯑꯒꯦ꯫ ꯄ꯭ꯔꯞ ꯄ꯭ꯔꯞ ꯆꯠꯂꯒ ꯂꯥꯛꯇꯣꯏꯅꯦ꯫ ꯑꯉꯥꯡꯁꯦ ꯇꯨꯝꯃꯦꯕꯀꯣ, ꯃꯥ ꯇꯨꯝꯍꯜꯂꯝꯃꯒ ꯑꯗꯒꯤ ꯆꯠꯂꯤꯅꯤ ꯍꯧꯖꯤꯛ꯫ ꯑꯗꯣ ꯃꯌꯥꯝ ꯑꯗꯨꯝ ꯌꯦꯡꯃꯤꯟꯅꯁꯤ꯫ ꯑꯩ ꯉꯁꯥꯏ ꯊꯥꯔꯛꯄ ꯀ꯭ꯔꯤꯝꯁꯤꯡꯗꯣ ꯃꯥꯏꯁꯦ ꯒ꯭ꯂꯣ ꯑꯣꯏꯕ꯭ꯔꯥ? ꯑꯗꯨ ꯍꯪꯖꯜꯂꯤꯅꯤꯗ꯫ ꯑꯗꯣ ꯃꯌꯥꯝꯗꯣ ꯌꯦꯡꯃꯤꯟꯅꯁꯤꯀꯣ꯫ ꯑꯩ ꯍꯧꯖꯤꯛ ꯊꯣꯛꯑꯒꯦ꯫ ꯁꯤꯗ ꯒꯦꯠ ꯄꯥꯟꯗꯣꯏꯅꯦꯕꯀꯣ꯫ ꯒꯦꯠ ꯄꯥꯟꯕꯒꯤ ꯐꯨꯔꯇꯤꯁꯤꯗꯤ ꯁꯦꯝꯅ ꯂꯣꯏꯔꯦ꯫ ꯑꯗꯨꯒ ꯒꯦꯠꯀꯤꯗꯤ ꯁꯤꯒ ꯂꯩꯔꯦ꯫ ꯀꯩꯅꯣ ꯇꯧꯅ ꯁꯤ ꯑꯆꯧꯕꯁꯦ ꯑꯣꯏꯅ ꯄꯥꯟꯁꯤꯟꯗꯣꯏꯅꯦꯕ꯫ ꯑꯗꯣ ꯃꯌꯥꯝ ꯍꯧꯖꯤꯛ ꯊꯣꯛꯏ꯫ ꯃꯌꯥꯝ, ꯑꯩ ꯍꯧꯖꯤꯛ ꯂꯝꯕꯦꯟꯗ ꯆꯠꯂꯤ꯫ ꯅꯨꯡꯁꯥꯁꯤꯁꯨ ꯁꯥꯔꯤ꯫ ꯑꯗꯣ ꯄꯣꯠ ꯆꯩꯁꯤꯡꯗꯨꯁꯨ ꯑꯗꯨꯝ ꯂꯩꯕꯗꯣ ꯌꯦꯡꯍꯜꯂꯛꯀꯦ꯫ ꯂꯩꯕ ꯍꯥꯏꯗꯤ ꯑꯗꯨꯝ ꯀꯩꯅꯣꯒꯤ ꯇꯦꯂꯔꯒꯤ ꯄꯣꯠ ꯆꯩꯅꯤꯅꯀꯣ꯫ ꯑꯗꯨꯗꯣ ꯃꯌꯥꯝ ꯑꯗꯨꯝ ꯌꯦꯡꯃꯤꯟꯅꯁꯤ꯫ ꯅꯨꯡꯁꯥꯁꯨ ꯁꯥꯏꯅꯦ, ꯄꯦꯁꯨ ꯄꯨꯊꯣꯛꯇꯔꯦ꯫ ꯅꯨꯡꯁꯥꯁꯦ ꯁꯥꯔꯦ, ꯃꯤꯠꯁꯦ ꯄꯥꯡꯉꯝꯗꯦ ꯁꯨꯝ꯫ ꯑꯗꯨ ꯃꯌꯥꯝꯗꯨ ꯌꯦꯡꯃꯤꯟꯅꯁꯤ꯫ ꯃꯌꯥꯝ, ꯑꯩ ꯍꯧꯖꯤꯛ ꯑꯣꯇꯣꯗꯅꯤ꯫ ꯑꯗꯨ ꯍꯧꯖꯤꯛ ꯑꯣꯇꯣꯗ ꯑꯩ ꯆꯠꯂꯤ꯫ ꯑꯗꯨ ꯃꯌꯥꯝ ꯑꯗꯨꯝ ꯁꯤꯌꯔ ꯇꯧꯔꯛꯀꯦ, ꯀꯃꯥꯏ ꯀꯃꯥꯏꯅ ꯍꯥꯏꯗꯣ꯫ ꯑꯩꯁꯦ ꯍꯧꯖꯤꯛ ꯁꯦꯟꯇꯔ ꯈꯛꯇꯅꯦꯕ ꯆꯠꯇꯣꯏꯁꯦ꯫ ꯑꯗꯣ ꯑꯣꯇꯣꯗ ꯐꯝꯃꯒ ꯂꯝꯕꯤꯁꯤꯗꯤ ꯀꯨꯗ꯭ꯔꯨꯛ ꯀꯨꯗ꯭ꯔꯥꯛ, ꯀꯨꯗ꯭ꯔꯨꯛ ꯀꯨꯗ꯭ꯔꯥꯛ꯫ ꯀꯨꯗ꯭ꯔꯨꯛ ꯀꯨꯗ꯭ꯔꯥꯛ ꯅꯣꯝꯃꯦ ꯇꯧꯔꯤꯁꯦ꯫ ꯑꯗꯣ ꯃꯌꯥꯝꯗ ꯑꯗꯨꯝ ꯁꯤꯌꯔ ꯇꯧꯔꯛꯀꯦ, ꯌꯦꯡꯃꯤꯟꯅꯁꯤꯀꯣ꯫ ꯑꯗꯣ ꯑꯩ ꯆꯠꯇꯣꯏꯗꯣ꯫ ꯃꯌꯥꯝ, ꯑꯁꯤꯒꯤ ꯒꯂꯤꯁꯦ ꯆꯪꯉꯒ ꯑꯗꯨꯒ ꯀꯩꯅꯣ ꯂꯩꯅꯤ, ꯑꯩꯒꯤ ꯄꯣꯠ ꯆꯩ ꯂꯩꯗꯣꯏꯗꯣ꯫ ꯑꯗꯨꯗꯨꯒꯤ ꯃꯌꯥꯝ ꯑꯁꯤꯒ ꯆꯪꯉꯒꯅꯤ, ꯁꯤ ꯒꯂꯤꯁꯦ ꯆꯪꯉꯤꯅꯤ꯫ ꯑꯁꯤꯁꯦ ꯁꯤ ꯄꯥꯅꯤ ꯒꯂꯤꯗꯨꯅꯦꯕꯀꯣ꯫ ꯑꯗꯨꯒ ꯑꯗꯨꯝ ꯄꯣꯠ ꯆꯩ ꯂꯩꯐꯝꯁꯦ ꯂꯩꯔꯦ꯫ ꯃꯌꯥꯝ ꯁꯤꯗ ꯑꯗꯨꯝ ꯆꯪꯉꯅꯤ, ꯁꯤꯗꯒꯤ ꯐꯤꯁꯤꯡꯗꯣ ꯍꯥꯟꯅ ꯂꯧꯕ ꯍꯧꯔꯅꯤ꯫ ꯑꯩ ꯍꯧꯖꯤꯛ ꯃꯣꯙꯨꯗꯝꯕꯨ ꯆꯪꯉꯤ, ꯃꯣꯙꯨꯗꯝꯕꯨ ꯆꯪꯉꯤ, ꯁꯤꯗꯩ ꯄꯣꯠ ꯆꯩ ꯂꯧꯒꯦ꯫ ꯑꯁꯤ ꯄꯣꯠ ꯆꯩꯁꯤꯡꯁꯦ ꯂꯧꯔꯦ, ꯃꯊꯧ ꯇꯥꯕꯁꯤꯡꯁꯦ ꯍꯧꯖꯤꯛꯀꯤ꯫ कितना? हाँ, है। ꯃꯌꯥꯝ, ꯑꯩ ꯍꯧꯖꯤꯛ ꯄꯣꯠ ꯆꯩ ꯂꯧꯅ ꯊꯣꯛꯂꯛꯑꯦ꯫ ꯍꯧꯖꯤꯛ ꯉꯥꯏꯍꯥꯛꯇꯪ ꯁ꯭ꯃꯥꯔꯠ ꯕꯖꯥꯔꯗ ꯑꯃꯨꯛ ꯆꯪꯉꯨꯒꯦ, ꯑꯩꯒꯤ ꯃꯊꯧ ꯇꯥꯕ ꯄꯣꯠ ꯑꯃꯅꯤꯈꯛ ꯑꯗꯨꯒꯤ ꯂꯧꯒꯦ꯫ ꯑꯗꯣ ꯃꯌꯥꯝ ꯑꯗꯨꯝ ꯌꯦꯡꯃꯤꯟꯅꯁꯤꯀꯣ꯫ ꯃꯌꯥꯝ, ꯑꯩ ꯍꯧꯖꯤꯛ ꯁ꯭ꯃꯥꯔꯠ ꯕꯖꯥꯔ ꯃꯅꯨꯡꯗꯅꯤ ꯍꯥꯏꯕꯅꯦ꯫ ꯑꯗꯣ ꯄꯣꯠ ꯆꯩꯁꯤꯡ ꯈꯟꯒꯦ, ꯏꯆꯥꯅꯨꯄꯥꯅ ꯑꯄꯥꯝꯕꯗꯣ꯫ ꯏꯆꯥꯅꯨꯄꯥꯁꯦ ꯐ꯭ꯔꯦꯟꯆ ꯐ꯭ꯔꯥꯏ ꯌꯥꯝ ꯄꯥꯝꯃꯤ꯫ ꯑꯁꯤꯁꯤꯒ ꯂꯧꯔꯒꯦ꯫ ꯃꯌꯥꯝ, ꯏꯆꯥꯅꯨꯄꯥꯁꯦ ꯁꯤ ꯆꯣꯀꯣꯄꯥꯏ ꯌꯥꯝ ꯄꯥꯝꯃꯦꯕꯀꯣ꯫ ꯑꯗꯨꯗꯨꯒꯤ ꯁꯤꯒꯤ ꯐ꯭ꯂꯦꯕꯔꯒꯤꯁꯦ, ꯁꯤꯁꯦ ꯑꯅꯤꯈꯛ ꯂꯧꯁꯤꯟꯕꯤꯔꯒꯦ꯫ ꯃꯌꯥꯝ, ꯁꯤꯁꯤꯃ ꯂꯩꯒꯦ, ꯍꯛꯆꯥꯡ ꯅꯟꯕꯗ ꯅꯨꯡꯉꯥꯏꯅꯕꯒꯤ꯫ ꯃꯌꯥꯝ, ꯁꯤꯒꯤ ꯁꯣꯟ ꯄꯥꯄ꯭ꯔꯤꯁꯤꯃ ꯂꯧꯕꯤꯔꯒꯦ꯫ ꯏꯆꯥꯅꯨꯄꯥ ꯌꯥꯝ ꯄꯥꯝꯃꯤ ꯁꯤꯁꯦ꯫ ꯃꯌꯥꯝ, ꯑꯩ ꯍꯧꯖꯤꯛꯇ ꯌꯨꯝꯗ ꯌꯧꯔꯛꯏ, ꯆꯪꯉꯛꯑꯦ꯫ ꯑꯗꯨꯗꯣ ꯑꯩꯒꯤ ꯂꯩꯕ ꯄꯣꯠ ꯆꯩꯁꯤꯡꯗꯨꯗꯤ ꯁꯤꯒ ꯂꯩꯔꯦ꯫ ꯑꯉꯥꯡꯒꯤ ꯄꯣꯠ ꯆꯩ ꯀꯩꯀꯥ ꯉꯥꯛꯇꯅꯦꯕ, ꯆꯣꯀꯣꯄꯥꯏ ꯀꯩꯀꯥ꯫ ꯑꯗꯨꯒꯤ ꯑꯩꯒꯤ ꯇꯦꯂꯔ ꯇꯝꯒꯗꯕ ꯄꯣꯠ ꯆꯩꯁꯤꯡꯗꯣꯀꯣ, ꯑꯗꯨꯗꯨꯒꯅꯤ꯫ ꯑꯗꯣ ꯑꯩ ꯉꯥꯏꯍꯥꯛꯁꯤ ꯁ꯭ꯃꯥꯔꯠ ꯕꯖꯥꯔ ꯆꯪꯉꯨꯔꯦ꯫ ꯑꯗꯣ ꯍꯧꯖꯤꯛ ꯃꯌꯥꯝ, ꯑꯩ ꯏꯆꯦ ꯑꯃꯒꯤ ꯃꯌꯨꯝꯗꯅꯦ ꯄꯣꯠ ꯑꯃ ꯂꯧꯔꯨꯒꯦ ꯇꯧꯏꯕꯀꯣ꯫ ꯑꯗꯣ ꯃꯌꯥꯝꯗꯣ ꯁꯨꯝ ꯌꯦꯡꯍꯜꯂꯛꯀꯦ, ꯐꯖꯕ꯭ꯔꯥ ꯐꯖꯗꯕ꯭ꯔꯥ ꯍꯥꯏꯅ꯫ ꯑꯗꯣ ꯑꯗꯨꯝ ꯌꯦꯡꯃꯤꯟꯅꯁꯤ꯫ ꯁꯤꯒ ꯂꯩꯔꯦ ꯑꯩ ꯂꯧꯕ ꯄꯣꯠ ꯆꯩꯁꯤꯡꯗꯨꯗꯤ꯫ ꯑꯉꯥꯡꯒꯤ ꯆꯥꯅꯕ, ꯑꯉꯥꯡꯒꯤ ꯁ꯭ꯀꯨꯜꯒꯤ ꯇꯤꯐꯤꯟꯒꯤ ꯍꯥꯞꯅꯕꯤ ꯆꯣꯀꯣꯄꯥꯏ ꯀꯩꯀꯥ ꯀꯣ꯫ ꯑꯗ ꯁꯤꯗꯁꯨ ꯃꯥꯒꯤ ꯐ꯭ꯔꯦꯟꯆ ꯐ꯭ꯔꯥꯏ ꯀꯩꯀꯥꯅꯦ ꯂꯧꯔꯛꯄꯁꯤꯡꯗꯨꯅꯦꯕꯅꯦ꯫ ꯑꯗꯨꯅꯤ ꯃꯌꯥꯝ ꯑꯗꯨꯝ ꯌꯦꯡꯃꯤꯟꯅꯁꯤ ꯃꯈꯥ ꯇꯥꯅ ꯚꯤꯗꯤꯑꯣꯁꯦ꯫ ꯃꯌꯥꯝ, ꯑꯁꯤꯒꯤ ꯗꯥꯏꯅꯤꯡ ꯇꯦꯕꯜ ꯀꯣꯚꯔꯁꯦ ꯂꯩꯔꯛꯄꯅꯦꯕꯀꯣ꯫ ꯑꯗꯨꯗꯣ ꯍꯧꯖꯤꯛ ꯑꯁꯤꯒꯤ ꯗꯥꯏꯅꯤꯡ ꯇꯦꯕꯜꯁꯤꯗꯤ ꯀꯩꯅꯣꯒꯤ ꯑꯣꯏꯕꯅꯤꯅꯅꯦ, ꯀꯣꯚꯔꯁꯦ ꯑꯃꯅꯦ ꯂꯩꯔꯛꯄ ꯑꯗꯨꯝ ꯊꯥꯖꯤꯟꯒꯦ ꯍꯥꯏꯗꯅꯀꯣ꯫ ꯑꯁꯤꯒꯤ ꯃꯊꯛꯁꯦ ꯎꯁꯦ ꯃꯁꯤ ꯏꯁꯤꯡ ꯇꯥꯕ ꯈꯣꯠꯄ ꯇꯧꯔꯗꯤ ꯌꯥꯝ ꯅꯨꯡꯉꯥꯏꯇ ꯇꯧꯗꯦꯗꯅꯀꯣ꯫ ꯑꯗꯨꯗꯒꯤ ꯀꯣꯚꯔꯁꯦ ꯊꯥꯖꯤꯟꯒꯦ꯫ ꯃꯌꯥꯝ ꯑꯗꯨꯝ ꯌꯦꯡꯃꯤꯟꯅꯁꯤ, ꯐꯖꯕ꯭ꯔꯥ ꯐꯖꯗꯕ꯭ꯔꯥ ꯑꯗꯨꯝ ꯍꯥꯏꯕꯤꯔꯛꯑꯣꯕꯀꯣ꯫ ꯃꯌꯥꯝ, ꯗꯥꯏꯅꯤꯡ ꯇꯦꯕꯜꯒꯤ ꯀꯣꯚꯔꯁꯦ ꯁꯨꯃꯥꯏꯅ ꯑꯣꯏꯅ ꯊꯥꯔꯦ꯫ ꯃꯌꯥꯝ ꯌꯦꯡꯉꯨ, ꯐꯖꯕ꯭ꯔꯥ ꯐꯖꯗꯕ꯭ꯔꯥ ꯍꯥꯏꯅ꯫ ꯑꯗꯨꯝ ꯀꯥꯕꯛ ꯁꯥꯕꯛꯀꯤ ꯍꯥꯏꯗꯣ ꯇꯥꯔꯦ꯫ ꯑꯗꯨꯝ ꯁꯤꯁꯦ ꯑꯣꯏꯅ ꯂꯧꯁꯜꯂꯛꯑꯦꯕꯀꯣ꯫ ꯑꯩꯅ ꯑꯗꯨꯝ ꯁꯤꯅ ꯈꯤꯇꯪ ꯐꯖ ꯃꯥꯜꯂꯦꯅ꯫ ꯃꯌꯥꯝ ꯐꯖꯕ꯭ꯔꯥ ꯐꯖꯗꯕ꯭ꯔꯥ ꯑꯗꯨꯝ ꯍꯥꯏꯕꯤꯔꯛꯎ꯫ ꯁꯤꯁꯤꯅꯤ ꯀꯣꯚꯔꯁꯦ ꯁꯨꯃꯥꯏꯅ ꯊꯥꯔꯦ ꯗꯥꯏꯅꯤꯡ ꯇꯦꯕꯜꯁꯦ꯫ ꯃꯌꯥꯝ, ꯑꯩꯈꯣꯏ ꯁꯤꯒꯤ ꯌꯨꯝꯁꯦ ꯂꯥꯛꯏꯅꯦꯕꯅꯦ, ꯏꯆꯦꯒ ꯑꯩꯈꯣꯏꯅꯤ꯫ ꯁꯤꯒ ꯂꯥꯛꯏꯅꯤ ꯑꯩꯈꯣꯏ꯫ ꯌꯥꯝ ꯁꯤꯒ ꯂꯩꯔꯦ꯫ ꯑꯁꯤꯒꯤ ꯄꯣꯠꯁꯤꯅꯤ꯫ ꯌꯥꯝ ꯐꯖꯗ꯭ꯔꯥ? ꯈꯨꯐꯖꯑꯝꯅꯤ꯫ ꯁꯤꯁꯤꯅꯤ꯫ ꯃꯌꯥꯝꯁꯨ ꯄꯥꯝꯕ꯫ ꯍꯦꯜꯂꯣ ꯏꯆꯤꯟ ꯏꯅꯥꯎꯁꯤꯡ, ꯍꯦꯜꯂꯣ ꯃꯌꯥꯝ ꯏꯆꯤꯟ ꯏꯅꯥꯎꯁꯤꯡ, ꯉꯁꯥꯏ ꯑꯩꯅ ꯏꯆꯦ ꯑꯃꯒꯤ ꯃꯌꯨꯝꯗ ꯀꯣꯏꯔꯨꯕꯗꯣꯀꯣ, ꯑꯩꯒꯤ ꯄꯣꯠ ꯆꯩ ꯀꯩꯅꯣ ꯇꯧꯕꯒꯤꯅꯦ ꯍꯥꯏꯅ ꯂꯧꯔꯨꯕꯗꯣ, ꯑꯗꯨꯗꯣ ꯉꯁꯥꯏꯗꯤ ꯍꯜꯂꯛꯑꯦ꯫ ꯍꯜꯂꯛꯑꯒ ꯑꯩꯁꯦ ꯃꯌꯥꯝꯗ ꯚꯤꯗꯤꯑꯣꯁꯦ ꯀꯥꯞꯄꯒ ꯎꯠꯆꯕ ꯉꯝꯍꯧꯗ꯭ꯔꯦ꯫ ꯀꯩꯅꯣ ꯍꯥꯏꯗꯤ ꯍꯜꯂꯛꯑꯒ ꯑꯗꯨꯗꯒꯤꯗꯤ ꯑꯩ ꯑꯉꯥꯡꯒꯤ ꯑꯃꯨꯛ ꯅꯨꯡꯊꯤꯟꯒꯤ ꯇꯨꯝ ꯍꯧꯒꯠꯂꯛꯄꯩ ꯄꯤꯖ ꯄꯤꯊꯛ ꯇꯧꯔꯒ, ꯑꯗꯨꯗꯒꯤꯗꯤ ꯃꯥꯒꯤ ꯍꯥꯏꯗꯤ ꯍꯣꯝꯋꯥꯔꯛ ꯀꯩꯀꯥ ꯇꯥꯛꯄ ꯀꯩꯀꯥ ꯇꯧꯅ ꯂꯣꯏꯅ, ꯑꯗꯒꯤꯗꯤ ꯍꯧꯖꯤꯛ ꯅꯨꯡꯗꯥꯡꯒꯤ ꯗꯤꯟꯅꯔꯒ ꯄꯨꯝꯅꯃꯛ ꯇꯧ ꯂꯣꯏꯅ ꯔꯦꯗꯤ ꯑꯣꯏ ꯂꯣꯏꯔꯒ ꯑꯩ ꯍꯧꯖꯤꯛꯁꯦ ꯏꯪꯅ ꯀꯥꯞꯄꯛꯑꯕꯅꯤ꯫ ꯀꯩꯅꯣ ꯍꯥꯏꯗꯤ ꯏꯆꯥꯅꯨꯄꯥꯁꯦ ꯂꯥꯡꯕꯁꯤꯒꯤꯗꯃꯛꯇ ꯑꯩꯅ ꯚꯤꯗꯤꯑꯣꯁꯦ ꯍꯦꯛꯇ ꯂꯧꯕ ꯉꯝꯗꯦꯕꯀꯣ꯫ ꯑꯗꯣ ꯃꯌꯥꯝ ꯉꯁꯥꯏꯒꯤ ꯑꯩꯒꯤ ꯄꯣꯠꯇꯣ ꯐꯖꯅ ꯑꯩ ꯌꯦꯡꯍꯜꯂꯛꯀꯦ꯫ ꯑꯩ ꯏꯆꯦꯒꯤ ꯃꯌꯨꯝꯗ ꯑꯩꯅ ꯁꯤꯡꯍꯜꯂꯒ ꯁꯥꯕꯗꯣꯀꯣ, ꯑꯁꯤ ꯄ꯭ꯂꯥꯁꯇꯤꯛꯀꯤ ꯀꯩꯅꯣꯁꯤꯅꯦꯕ, ꯑꯁꯤꯒꯤ ꯊꯨꯝꯃꯣꯛꯁꯦꯀꯣ꯫ ꯀꯩ ꯍꯥꯏꯅꯤ, ꯊꯨꯝꯃꯣꯛꯁꯦ, ꯕꯥꯁꯀꯦꯠꯁꯦ ꯀꯩ ꯍꯥꯏꯅꯤ, ꯑꯗꯨꯃꯥꯏꯅ ꯑꯗꯨꯒꯤ ꯇꯥꯏꯞꯅꯦꯕꯀꯣ꯫ ꯑꯗꯣ ꯁꯦ ꯄ꯭ꯂꯥꯁꯇꯤꯛꯅ ꯁꯥꯕꯅꯤ꯫ ꯑꯁꯤꯒꯤ ꯃꯄꯥꯟꯒꯤ ꯑꯅꯤꯁꯤꯅ ꯔꯣꯠꯅ ꯇꯧꯔꯒ ꯇꯧꯕꯅꯦꯕꯀꯣ꯫ ꯉꯁꯥꯏ ꯃꯤ ꯃꯌꯨꯝꯗꯨꯕꯨꯗꯤ ꯌꯥꯝ ꯐꯖꯅ ꯎꯠꯄꯁꯦ ꯉꯝꯍꯧ꯫ ꯑꯗꯨꯗꯤ ꯃꯌꯥꯝ ꯏꯆꯤꯟ ꯏꯅꯥꯎꯁꯤꯡ, ꯑꯁꯤꯁꯤꯅꯤ ꯂꯧꯔꯛꯄꯗꯣꯀꯣ꯫ ꯃꯌꯥꯝ ꯐꯖꯩ ꯐꯖꯗꯦ ꯍꯥꯏꯁꯨꯀꯣ ꯀꯃꯦꯟꯁꯇ ꯍꯥꯏꯕꯤꯔꯛꯑꯣꯕꯀꯣ꯫ ꯑꯁꯤꯁꯤꯅꯤ꯫ ꯑꯗꯣ ꯃꯌꯥꯝ ꯚꯤꯗꯤꯑꯣꯁꯤꯁꯨꯅꯦ ꯑꯗꯨꯝ ꯃꯇꯥꯡ ꯑꯁꯤꯗ ꯁꯨꯝ ꯂꯣꯏꯁꯤꯜꯂꯒꯦ꯫ ꯑꯗꯣ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯤꯕꯨ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯨ, ꯀꯃꯦꯟꯁꯇꯁꯨ ꯑꯗꯨꯝ ꯍꯥꯏꯕꯤꯔꯝꯃꯨ, ꯅꯨꯡꯉꯥꯏ ꯅꯨꯡꯉꯥꯏꯇꯦ ꯍꯥꯏꯅ꯫ ꯃꯌꯥꯝ ꯑꯁꯤ ꯍꯥꯏꯔꯒ ꯑꯩ ꯑꯗꯨꯝ ꯊꯝꯖꯔꯒꯦ꯫ ꯕꯥꯏ ꯕꯥꯏ꯫